ꯑꯍꯥꯟꯕꯃꯛꯇꯗ ꯁꯣꯅꯝ ꯆꯅꯨ ꯆꯦꯅꯦꯜ ꯑꯁꯤꯕꯨ ꯃꯤꯠꯌꯦꯡ ꯇꯥꯕꯤꯔꯤꯕ ꯈꯨꯗꯤꯡꯃꯛꯄꯨ ꯅꯣꯡꯃꯩ ꯀꯥꯞꯄꯝꯒꯤ ꯇꯥꯟꯖꯂꯤꯅ ꯇꯔꯥꯝꯅ ꯑꯣꯛꯆꯔꯤ꯫ ꯉꯁꯤꯁꯨ ꯃꯌꯥꯝꯒꯤꯗꯃꯛꯇ ꯐꯨꯡꯒꯥꯋꯥꯔꯤ ꯑꯃ ꯄꯨꯗꯨꯅ ꯂꯥꯛꯆꯔꯤ꯫ ꯉꯁꯤ ꯃꯌꯥꯝꯒꯤꯗꯃꯛꯇ ꯄꯨꯗꯨꯅ ꯂꯥꯛꯆꯔꯤꯕ ꯐꯨꯡꯒꯥꯋꯥꯔꯤ ꯑꯁꯤꯒꯤ ꯃꯃꯤꯡꯅ ꯃꯅꯥꯇꯣꯟ ꯆꯥꯎꯊꯣꯛꯄꯤ ꯅꯤꯡꯊꯧꯒꯤ ꯃꯆꯥꯅꯨꯄꯤ꯫ ꯊꯥꯏꯅ ꯃꯃꯥꯡꯉꯩ ꯂꯩꯕꯥꯛ ꯑꯃꯗ ꯂꯨꯈ꯭ꯔꯥꯕꯤ ꯑꯃꯒꯤ ꯃꯆꯥꯅꯨꯄꯥ ꯑꯃ ꯂꯩꯔꯝꯃꯤ꯫ ꯈꯔꯁꯨ ꯄꯪꯕ ꯈꯔꯁꯨ ꯇꯟꯕ ꯃꯥꯕꯨ ꯃꯤꯌꯥꯝꯅ ꯑꯄꯪ ꯀꯇꯟ ꯍꯥꯏꯅ ꯀꯧꯅꯔꯝꯃꯤ꯫ ꯅꯣꯡꯃꯗꯤ ꯃꯃꯥ ꯂꯨꯈ꯭ꯔꯥꯕꯤꯅ ꯃꯆꯥ ꯑꯄꯪꯗ ꯑꯁꯨꯝꯅ ꯍꯥꯏꯔꯝꯃꯤ, "ꯏꯃꯥꯒꯤ ꯏꯕꯨꯡꯉꯣ, ꯍꯧꯖꯤꯛꯇꯤ ꯅꯪꯁꯨ ꯆꯥꯎꯕ ꯁꯔꯦꯞ ꯐꯥꯔꯦꯗꯣ꯫ ꯏꯃꯥꯒꯤ ꯃꯇꯦꯡ ꯈꯔ ꯄꯥꯡꯂꯣ꯫ ꯀꯩꯔꯣꯏ ꯂꯩꯀꯥꯏꯒꯤ ꯅꯃꯥꯟꯅꯕ ꯀꯌꯥ ꯁꯤꯡ ꯆꯟꯕ ꯎ ꯌꯥꯟꯕ ꯆꯠꯅꯔꯤꯕꯁꯦ ꯅꯪꯁꯨ ꯆꯠꯂꯨ ꯌꯥꯎꯔꯨꯗꯅ." ꯃꯃꯥꯅ ꯍꯥꯏꯕ ꯑꯗꯨꯒ ꯋꯥꯒ ꯇꯥꯕꯤꯄꯣꯠ ꯅꯠꯇꯦ ꯃꯆꯥ ꯑꯄꯪꯅ꯫ ꯃꯃꯥꯁꯨ ꯅꯨꯡꯇꯤꯒꯤ ꯍꯥꯏꯕ ꯉꯥꯡꯕꯗꯤ ꯂꯦꯞꯇꯦ꯫ ꯅꯣꯡꯃꯗꯤ ꯀꯔꯤ ꯈꯜꯂꯨꯔꯕꯅꯣ ꯈꯪꯗꯦ ꯃꯆꯥ ꯑꯄꯪꯅ ꯑꯁꯨꯝꯅ ꯈꯨꯝꯃꯛꯏ, "ꯍꯣꯏ ꯏꯃꯥ, ꯑꯩ ꯍꯌꯦꯡꯗꯒꯤ ꯁꯣꯏꯗꯅ ꯆꯠꯆꯔꯒꯦ꯫ ꯑꯗꯣ ꯏꯃꯥ, ꯑꯩꯒꯤ ꯄꯨꯒꯗꯕ ꯊꯥꯡꯖꯧ, ꯊꯧꯔꯤ ꯑꯗꯨꯒ ꯆꯥꯛꯌꯣꯝ ꯅꯤꯡꯊꯤꯅ ꯁꯦꯝꯕꯤꯔꯣꯀꯣ." ꯃꯆꯥꯒꯤ ꯋꯥꯗꯣ ꯇꯥꯔꯕꯗ ꯃꯃꯥ ꯂꯨꯈ꯭ꯔꯥꯕꯤꯗꯣ ꯌꯥꯝꯅ ꯍꯔꯥꯎꯖꯩ꯫ "ꯍꯣ ꯏꯆꯥꯅꯕꯨ ꯆꯠꯀꯦ ꯍꯥꯏꯔꯕꯗꯤ ꯏꯃꯥꯅ ꯂꯣꯏꯅ ꯁꯤꯟꯒꯅꯤ꯫ ꯐꯔꯦ, ꯏꯆꯥ ꯄꯣꯊꯥꯖꯔꯣ." ꯑꯁꯨꯝ ꯇꯧꯅ ꯑꯍꯤꯡ ꯑꯗꯣ ꯍꯧꯈ꯭ꯔꯦ꯫ ꯅꯣꯡ ꯍꯦꯛ ꯉꯥꯟꯕꯒ ꯃꯃꯥ ꯂꯨꯈ꯭ꯔꯥꯕꯤꯅ ꯆꯥꯛꯉꯟ ꯊꯣꯡꯂꯒ ꯃꯆꯥ ꯑꯄꯪꯕꯨ ꯄꯤꯖꯔꯝꯃꯤ ꯑꯃꯗꯤ ꯃꯆꯥꯒꯤ ꯄꯨꯒꯗꯕ ꯄꯨꯝꯅꯃꯛ ꯁꯦꯝꯕꯤ ꯁꯥꯕꯤꯔꯝꯃꯤ꯫ ꯑꯁꯨꯝ ꯇꯧꯅ ꯃꯃꯥꯅ ꯄꯤꯔꯛꯄ ꯆꯥꯛꯌꯣꯝ, ꯊꯥꯡꯖꯧ, ꯊꯧꯔꯤ ꯄꯨꯝꯅꯃꯛ ꯍꯥꯞꯆꯤꯜꯂꯒ ꯂꯩꯀꯥꯏꯒꯤ ꯃꯃꯥꯟꯅꯕ ꯀꯌꯥ ꯑꯃꯒ ꯁꯤꯡ ꯆꯟꯕ ꯆꯠꯂꯝꯃꯤ꯫ ꯎꯃꯪ ꯌꯧꯔꯦ꯫ ꯎꯃꯪ ꯌꯧꯔꯕꯗ ꯃꯥꯒꯤ ꯊꯣꯛꯄ ꯎ ꯌꯥꯟꯅꯈ꯭ꯔꯦ, ꯁꯤꯡ ꯆꯟꯅꯈ꯭ꯔꯦ꯫ ꯁꯣꯝꯗꯗꯤ ꯑꯄꯪꯗꯤ ꯎ ꯑꯃꯠꯇ ꯌꯥꯜꯂꯝꯗꯦ꯫ ꯎ ꯌꯥꯟꯕꯒꯤ ꯃꯍꯨꯠ ꯎꯁꯤꯡ ꯑꯗꯨꯗ "ꯎ ꯅꯪ ꯌꯥꯟꯒꯦ" ꯍꯥꯏꯗꯨꯅ ꯍꯥꯏꯔꯝꯃꯤ꯫ ꯑꯗꯨꯕꯨ ꯀꯣꯟꯅ ꯊꯪꯗ ꯂꯥꯏꯒꯤ ꯎ ꯂꯥꯏꯑꯣꯏꯔꯕ ꯑꯃꯈꯛꯅ, "ꯌꯥꯜꯂꯨ ꯅꯨꯄꯥ ꯃꯆꯥ, ꯑꯗꯨꯕꯨ ꯑꯩꯍꯥꯛꯇꯤ ꯎ ꯑꯣꯏꯅ ꯄꯨꯕꯤꯒꯅꯨꯀꯣ, ꯀꯥꯡꯊꯣꯟ ꯑꯣꯏꯅ ꯆꯟꯗꯨꯅ ꯄꯨꯕꯤꯌꯨ꯫ ꯀꯔꯤꯒꯨꯝꯕ ꯅꯪꯅ ꯀꯥꯡꯊꯣꯟ ꯑꯗꯨ ꯆꯜꯂꯕꯁꯨ ꯌꯣꯟꯕ ꯇꯥꯔꯕ, ꯃꯟꯇꯤꯛꯅꯗꯅ ꯌꯣꯜꯂꯨꯀꯣ." ꯑꯄꯪ ꯑꯗꯣ ꯎ ꯑꯗꯨꯅ ꯑꯗꯨꯝꯅ ꯍꯥꯏꯔꯛꯄ ꯑꯗꯨꯗ ꯍꯔꯥꯎꯅ ꯍꯣꯏ ꯍꯥꯏꯔꯒ ꯀꯥꯡꯊꯣꯟ ꯆꯟꯕ ꯍꯧꯈ꯭ꯔꯦ꯫ ꯁꯣꯝꯗꯅ ꯃꯁꯨꯡ ꯃꯃꯥꯟꯅꯕꯁꯤꯡꯗꯤ ꯎ ꯌꯥꯟꯕ ꯂꯣꯏꯔꯗꯨꯅ ꯃꯌꯨꯝ ꯆꯠꯅꯕ ꯁꯦꯝ ꯁꯥꯔꯝꯃꯤ꯫ ꯑꯄꯪꯗ ꯌꯨꯝ ꯍꯟꯅꯕ ꯍꯥꯏꯔꯝꯃꯤ꯫ ꯑꯄꯪꯅ ꯃꯥꯗꯤ ꯉꯥꯏꯍꯥꯛ ꯂꯩꯍꯧꯈꯤꯒꯦ ꯍꯥꯏꯕꯗꯒꯤ ꯃꯁꯨꯡ ꯃꯃꯥꯟꯅꯕꯁꯤꯡꯗꯣ ꯂꯣꯏꯅ ꯍꯟꯈꯤꯔꯝꯃꯤ꯫ ꯑꯄꯪ ꯑꯗꯣ ꯎꯅ ꯍꯥꯏꯕꯒꯤ ꯃꯇꯨꯡ ꯏꯟꯅ ꯀꯥꯡꯊꯣꯟ ꯑꯣꯏꯅ ꯆꯜꯂꯝꯃꯤ꯫ ꯃꯥꯅ ꯀꯥꯡꯊꯣꯟ ꯆꯟꯕ ꯂꯣꯏꯔꯛꯄꯗꯗꯤ ꯈꯔ ꯈꯖꯤꯛ ꯊꯦꯡꯗꯣꯛꯈ꯭ꯔꯦꯗꯣ꯫ ꯎꯆꯤꯟ ꯅꯥꯆꯤꯟꯅ ꯀꯥꯡꯊꯣꯟ ꯑꯗꯨ ꯂꯣꯏꯁꯤꯜꯂꯒ ꯃꯀꯣꯛꯇ ꯀꯣꯛꯊꯣꯡ ꯁꯥꯔꯗꯨꯅ ꯄꯨꯔꯛꯂꯦꯗꯣ꯫ ꯁꯣꯝꯗꯅ ꯃꯃꯥ ꯂꯨꯈ꯭ꯔꯥꯕꯤꯅ ꯃꯆꯥꯅ ꯍꯜꯂꯛꯃꯟꯗ꯭ꯔꯕꯗꯨꯗ ꯃꯊ꯭ꯋꯥꯏ ꯌꯥꯝꯅ ꯋꯥꯔꯝꯃꯤ꯫ ꯆꯠꯃꯤꯟꯅꯈꯤꯕ ꯃꯁꯨꯡ ꯃꯃꯥꯟꯅꯕꯁꯤꯡꯁꯨ ꯍꯜꯂꯛꯂꯕꯅꯤꯅ ꯃꯊꯟꯅꯇ ꯃꯆꯤꯟꯗ ꯃꯨꯔꯨꯝ ꯁꯣꯜꯂꯝꯃꯤ꯫ "ꯑꯣꯟꯊꯣꯛꯄꯒꯤ ꯏꯆꯥꯅꯤꯗ, ꯃꯁꯨꯡ ꯃꯃꯥꯟꯅꯕ ꯀꯌꯥꯅ ꯍꯜꯂꯛꯂꯕ ꯐꯥꯎꯕꯁꯤꯗ ꯃꯥꯅ ꯀꯗꯥꯏꯗ ꯆꯠꯂꯤꯕꯅꯣ ꯇꯧꯔꯤꯕꯁꯤꯕꯨ? ꯑꯩꯒꯤ ꯏꯆꯥꯁꯤꯕꯨ ꯀꯗꯣꯝ ꯊꯣꯛꯂꯒꯕ? ꯏꯃꯥ, ꯀꯥꯡꯊꯣꯟ ꯑꯃ ꯀꯣꯛꯊꯣꯡ ꯅꯥꯔꯒ ꯄꯨꯔꯛꯂꯤꯕꯁꯤꯕꯨ ꯑꯩꯒꯤ ꯏꯆꯥ ꯅꯠꯇꯕ꯭ꯔꯅꯦ? ꯑꯣꯟꯊꯣꯛꯏꯗ, ꯁꯤꯡ ꯆꯜꯂꯨ ꯍꯥꯏꯔꯒ ꯀꯥꯡꯊꯣꯟ ꯄꯨꯔꯒ ꯂꯥꯛꯏꯕꯁꯤꯕꯨ? ꯏꯃꯥꯒꯤ ꯏꯕꯨꯡꯉꯣ, ꯏꯃꯥꯅ ꯁꯤꯡ ꯆꯟꯕ ꯆꯠꯂꯨ ꯍꯥꯏꯔꯒ ꯀꯥꯡꯊꯣꯟ ꯑꯣꯏꯅ ꯄꯨꯔꯛꯂꯤꯕꯁꯤꯕꯨ?" ꯑꯁꯤ ꯍꯥꯏꯗꯨꯅ ꯉꯥꯡꯂꯝꯃꯤ꯫ ꯃꯆꯥꯅ ꯄꯨꯔꯛꯂꯤꯕ ꯀꯥꯡꯊꯣꯟ ꯑꯗꯣ ꯊꯥꯕꯤꯔꯝꯃꯤ꯫ ꯑꯗꯨꯒ ꯑꯄꯪꯅ ꯏꯄꯪ ꯄꯪꯕ ꯃꯈꯩ, "ꯏꯃꯥ, ꯎꯁꯤꯡ ꯑꯗꯣ ꯑꯃꯠꯇ ꯌꯥꯟꯒꯦ ꯍꯥꯏꯕ ꯌꯥꯔꯛꯇꯦꯗ꯫ ꯀꯣꯟꯅ ꯊꯪꯗ ꯎ ꯑꯃꯈꯛꯅ ꯌꯥꯜꯂꯨ ꯍꯥꯏꯔꯛꯏ꯫ ꯑꯗꯩ ꯎ ꯑꯗꯨꯅ ꯑꯩꯗꯤ ꯎ ꯑꯣꯏꯅ ꯄꯨꯕꯤꯒꯅꯨ, ꯀꯥꯡꯊꯣꯟ ꯑꯣꯏꯅ ꯆꯜꯂꯗꯨꯅ ꯄꯨꯕꯤꯌꯨ ꯍꯥꯏꯔꯛꯄꯒꯤ ꯋꯥꯅꯤꯗ꯫ ꯑꯗꯨꯗꯒꯤ ꯑꯩꯁꯨ ꯃꯁꯤꯃꯇꯪꯗꯤ ꯂꯣꯏꯁꯤꯜꯂꯒꯦ ꯍꯥꯏꯗꯨꯅ ꯂꯣꯏꯁꯤꯜꯂꯦ꯫ ꯑꯗꯨ ꯏꯃꯥ, ꯀꯥꯡꯊꯣꯟꯁꯤꯅ ꯍꯥꯏꯔꯤꯕ ꯀꯔꯤꯒꯨꯝꯕ ꯃꯥꯕꯨ ꯌꯣꯜꯂꯕꯗꯤ ꯃꯟꯇꯤꯛꯅꯕꯤꯒꯅꯨ ꯍꯥꯏꯔꯤꯕ." ꯃꯃꯥ ꯂꯨꯈ꯭ꯔꯥꯕꯤꯗꯣ ꯏꯉꯛ ꯍꯦꯡꯉꯛꯏ꯫ ꯑꯗꯨꯒ ꯑꯃꯨꯛ ꯍꯥꯏꯔꯛꯏ, "ꯑꯣꯟꯊꯣꯛꯄꯅꯤꯗ ꯏꯃꯥꯒꯤ ꯏꯕꯨꯡꯉꯣ, ꯎꯅꯕꯨ ꯋꯥ ꯉꯥꯡꯕ ꯍꯧꯅꯕ꯭ꯔꯅꯦꯍꯦ? ꯎ ꯌꯥꯟꯕꯗꯕꯨ 'ꯎ ꯅꯪ ꯌꯥꯟꯒꯦ' ꯍꯥꯏꯔꯕꯗꯤ ꯀꯅꯥꯒꯤ ꯎꯅ ꯌꯥꯕꯤꯔꯅꯤꯗꯣ? ꯑꯣ, ꯐꯔꯦ, ꯏꯃꯥꯅ ꯀꯥꯡꯊꯣꯟ ꯑꯁꯦ ꯍꯌꯦꯡ ꯍꯦꯛꯇ ꯌꯣꯜꯂꯒꯦꯀꯣ꯫ ꯂꯥꯛꯑꯣ, ꯏꯃꯥꯅ ꯆꯥꯛ ꯂꯣꯏꯔꯕꯅꯤ, ꯆꯪꯂꯛꯑꯣ." ꯑꯁꯨꯝ ꯇꯧꯅ ꯃꯃꯥ ꯃꯆꯥꯗꯣ ꯃꯌꯨꯝꯗ ꯆꯪꯈꯤꯔꯝꯃꯤ꯫ ꯃꯊꯪꯒꯤ ꯅꯨꯃꯤꯠꯅꯤ ꯃꯃꯥ ꯂꯨꯈ꯭ꯔꯥꯕꯤꯅ ꯉꯔꯥꯡ ꯃꯆꯥꯅ ꯆꯟꯈꯤꯕ ꯀꯥꯡꯊꯣꯟ ꯑꯗꯨ ꯀꯩꯊꯦꯜꯗ ꯌꯣꯜꯂꯝꯃꯤ꯫ ꯇꯟꯖꯥ ꯑꯗꯨꯗ ꯂꯩꯕꯥꯛ ꯑꯗꯨꯒꯤ ꯅꯤꯡꯊꯧꯒꯤ ꯃꯅꯥꯏ ꯑꯃꯈꯛ ꯀꯩꯊꯦꯜꯗ ꯂꯥꯛꯂꯝꯃꯤ꯫ ꯀꯣꯟꯅ ꯊꯪꯗ ꯂꯨꯈ꯭ꯔꯥꯕꯤ ꯑꯗꯨꯒꯤ ꯀꯥꯡꯊꯣꯟ ꯑꯗꯣ ꯂꯩꯔꯒꯦ ꯍꯥꯏꯗꯨꯅ ꯍꯥꯏꯔꯛꯂꯝꯃꯤ꯫ ꯂꯨꯈ꯭ꯔꯥꯕꯤꯗꯨꯅ ꯈꯨꯝꯒꯦ ꯇꯧꯔꯤꯉꯩ ꯀꯥꯡꯊꯣꯟꯗꯨꯅ "ꯂꯩꯕꯤꯌꯨ" ꯈꯨꯝꯂꯛꯂꯕꯣꯏ꯫ ꯅꯤꯡꯊꯧꯒꯤ ꯃꯅꯥꯏ ꯑꯗꯣ ꯄꯨꯡꯉꯛ ꯍꯦꯛ ꯉꯛꯈꯤ ꯑꯃꯗꯤ ꯃꯃꯥ ꯂꯨꯈ꯭ꯔꯥꯕꯤꯗꯨꯁꯨ ꯄꯨꯡꯉꯛ ꯍꯦꯛ ꯉꯛꯏ꯫ ꯈꯨꯗꯛ ꯑꯗꯨꯗ ꯅꯤꯡꯊꯧꯗ ꯄꯥꯎ ꯄꯤꯔꯨꯏ꯫ ꯅꯤꯡꯊꯧ ꯃꯁꯥ ꯂꯥꯛꯇꯨꯅ ꯀꯥꯡꯊꯣꯟ ꯑꯗꯣ ꯂꯧꯔꯒꯦ ꯃꯃꯜ ꯀꯌꯥꯅꯣ ꯍꯪꯂꯛꯂꯝꯃꯤ꯫
Madudagi amuk kangthonduna ining thongna pibiningbा khara hekta pibiyu hairaklaboy ningthoksu pungang aladuna sana khawjaw ama lairabi lukhrabi duda pibiki lukhrabi mama do harau harauna mayumda halaklami mama na kaithendagi halaklabada macha apangna ima kangthondidi yolabra asi haiduna hanglami mama su harau harauna haukiba wari pumba macha apangda loina lirami mama gi wadu tarabada macha apangdo kari khalurabano khangde asumna hari ima hayenggi numita ningthaugi macha nupido aigi oina haiba chapiyuko macha apangi wadu tabada mama lukhrabido mamit mana chapyuni aduga asumna hari ima gi bungo kari nune nang nganglibadubo leiba sigi ningthaugi macha nupidubo lairabi lukhrabi gi ima oige karamna hairugani nangbo imaugi waga lairine ibungo ima isabu hingkigadra haimi ima ngamloi adumna haiganuko macha apangdi mamagi waga amata tabi ponati magi thokpa adum lai ima aina haribasina sikhang-khangduna laikre mama lukhrabido hayeng nongalakani khanbada awaba oikre matam madi kanana su khamba ngamde haibaduni nongma su ngalakle macha apangdi mama da awoi taduna ningai tawrakle ningthaugi macha nupibu haiba chatlu haiduna giri taklami mama lukhrabido macha gi ningai da khangba ngamdraduna sana konung maigai panglaklami sana konung yaurabada konunggi thongsangba manai singdagi ningthau unabagi ayaba laurami amadi ningthaugu unarami ningthau aduna ahan matam oirabi ima nahakpu ningthau aihakki nakta lakpadi kari wabu leirabage imagi hainingba wado haibiyu haiduna hairami ningthaugi wadu tarabada lairabi lukhrabi-duna latlat tawduna nanai lairabi lukhrabi-na iningthauda waram amatangdi hangatchagito iningthau nanai aihakki ichanupa amakak leise magi ningaida mama aihak khangba ngamdraduna iningthaugi nakta laksaribane iningthaugi ichanupido aigi ima oijarage haiduna lakpani lairabi lukhrabi adugi wadu taraga ningthaudo mai hauba makhai saukre aduga asumna are ahal matam oirabi ima nahak ase kana gumba oiramlabadi ningthauigi maguna se khanglamgadabani nahak na nganglibadubu kari khalaga haribanone aigi ichabu lairabi lukhrabi nangi na chagi namo wadu makha taganu chalo yamna thuna yangna natrabadi ningthau oina sauraklabadi afaba oiraklaro lairabi lukhrabi dusu upaidi leita wa amata haiba ngamdana ikai na mayumda halaklami mama na halakpadu ubada macha apangna harau sensinduna mama da hanglami mama na tapna nungaitana imagi ibungo angawba isagi wabu illuba angawba ichabu phajinba ngamdabi nama aina lanbanin he leibaga sigi ningthaugi macha nupibu lairabi lukhrabi aigi imau karamna oigadoribanone ithik nemba ikhoina nomadon thajamabu ikhutsina lamgi honarabadi ikhwanga se tekpa tabanine adubu lairabi ahloirabi nama aigi ma yengduna ikhwanga sidi thudek pirakthredana asi haiduna mama lukhrabi do kaplami mama gi matawadu uraga macha apangdo wakhan khara lakpagumsu tawi khara nungai tabagumsu tawi aduga karisu hairamdana imungda tumin changkirami numituma haukre nong hek nganbaga macha apangdo kari khallabano mama da sumna hairami ima ai singchanba chatluki ngasidi changan thongbiuko nacha sangan charaga umangda chacharugi mama su khara khajikti haraujei macha apang katanaduna adumna hairakpa aduda parap changan thongbire macha gi pugadaba pochai singdu sembi sabire asum tauna apangdo umang maigai panglakle mana sum lakpada lambida phajaraba laikol amakak thengnarami laikol aduda yamna phajaraba yamna chawba lai amakak surami lai adubu ubada apangi thamoi huna pamlami madudagi apangna lai adubu heklaga manam hek namluboi angakpagi matawni laidubu manam hek namlubaga apangi manatolado chafu mu hek sauthokri apang ado yamna pakhatami karino
ꯑꯩꯒꯤ ꯅꯥꯇꯣꯟ ꯑꯁꯤꯗꯤ ꯏꯁ ꯑꯩꯗꯤ ꯀꯝꯗꯧꯅꯤ ꯇꯧꯔꯤꯕꯁꯤꯗꯤ ꯑꯁꯨꯝꯅ ꯉꯥꯏꯍꯥꯛ ꯇꯧꯐꯝ ꯈꯪꯗꯦ ꯑꯐꯤꯡ ꯑꯐꯥꯏ ꯑꯣꯏ ꯂꯩ ꯑꯗꯣ ꯂꯥꯛꯇꯅ ꯂꯪꯈꯤ ꯂꯩ ꯑꯗꯣ ꯂꯩꯀꯣꯜ ꯑꯗꯨꯒꯤ ꯅꯥꯀꯟꯗ ꯆꯦꯟꯕ ꯇꯨꯔꯦꯜ ꯑꯃꯗ ꯇꯥꯎꯊꯈꯤ ꯑꯄꯪꯅ ꯂꯩꯀꯣꯜ ꯑꯗꯨꯗ ꯁꯥꯠꯂꯤꯕ ꯂꯩꯁꯤꯡ ꯑꯗꯣ ꯍꯦꯛ ꯍꯦꯛꯇꯅ ꯃꯅꯝ ꯅꯝꯃꯤ ꯑꯗꯨꯕꯨ ꯃꯥꯒꯤ ꯅꯥꯇꯣꯟ ꯑꯗꯨꯗꯤ ꯍꯟꯊꯕ ꯀꯧꯕ ꯂꯩꯈꯤꯗ꯭ꯔꯦ ꯀꯣꯟꯅꯊꯪꯗ ꯂꯩ ꯃꯌꯥꯝ ꯑꯗꯨꯒꯤ ꯃꯔꯛꯇꯒꯤ ꯌꯥꯝꯅ ꯄꯤꯛꯄ ꯂꯩ ꯑꯃꯈꯛ ꯁꯥꯠꯂꯝꯃꯤ ꯑꯄꯪꯅ ꯂꯩ ꯑꯗꯨꯕꯨ ꯍꯦꯛꯇꯨꯅ ꯃꯅꯝ ꯍꯦꯛ ꯅꯝꯂꯨꯕꯗ ꯑꯄꯪꯒꯤ ꯃꯅꯥꯇꯣꯟ ꯑꯗꯨ ꯍꯥꯟꯅꯒꯤ ꯃꯇꯧꯒꯨꯝ ꯅꯥꯇꯣꯟ ꯑꯗꯨ ꯄꯤꯛꯁꯟꯈꯤꯔꯝꯃꯤ ꯑꯄꯪ ꯑꯗꯨ ꯁꯣꯔ ꯁꯥꯡꯅ ꯍꯣꯟꯗꯣꯛꯂꯒ ꯏꯁ ꯑꯉꯛꯄꯒꯤ ꯃꯇꯧꯅꯤꯗ ꯃꯁꯤꯒꯤ ꯂꯩ ꯃꯆꯥ ꯑꯁꯤ ꯃꯒꯨꯟ ꯌꯥꯝꯅ ꯂꯩꯕ ꯂꯩꯅꯤ ꯁꯤꯗꯤ ꯑꯩꯒꯤ ꯐꯨꯔꯤꯠ ꯈꯥꯎꯁꯤꯗ ꯍꯦꯛꯇ ꯍꯥꯞꯆꯤꯜꯂꯒꯦ ꯑꯄꯪꯗꯣ ꯁꯣꯔ ꯁꯥꯡꯅ ꯍꯣꯟꯗꯣꯛꯂꯒ ꯏꯁ ꯑꯉꯛꯄꯒꯤ ꯃꯇꯧꯅꯤꯗ ꯃꯁꯤꯒꯤ ꯂꯩ ꯃꯆꯥ ꯑꯁꯤ ꯃꯒꯨꯟ ꯌꯥꯝꯅ ꯂꯩꯕ ꯂꯩꯅꯤ ꯁꯤꯗꯤ ꯑꯩꯒꯤ ꯐꯨꯔꯤꯠ ꯈꯥꯎꯗ ꯍꯦꯛꯇ ꯍꯥꯞꯆꯤꯜꯂꯒꯦ ꯑꯁꯨꯝ ꯇꯧꯅ ꯑꯄꯪ ꯑꯗꯨ ꯁꯤꯡꯒ ꯆꯟꯗꯕ ꯃꯈꯩ ꯃꯌꯨꯝꯗ ꯍꯜꯂꯛꯂꯝꯃꯤ ꯁꯣꯝꯗꯅ ꯉꯁꯥꯏ ꯑꯄꯪꯅ ꯂꯩ ꯂꯪꯊꯈꯤꯕ ꯇꯨꯔꯦꯜ ꯑꯗꯨꯗ ꯅꯤꯡꯊꯧꯒꯤ ꯃꯆꯥꯅꯨꯄꯤ ꯃꯥꯒꯤ ꯃꯅꯥꯏ ꯃꯁꯦꯟ ꯀꯌꯥꯒ ꯂꯣꯏꯅꯅ ꯇꯨꯔꯦꯜ ꯑꯗꯨꯗ ꯆꯤꯡꯃꯤ ꯁꯝꯕꯥꯜ ꯂꯥꯡꯂꯝꯃꯤ ꯇꯨꯔꯦꯜ ꯑꯗꯨꯗ ꯐꯖꯔꯕ ꯂꯩ ꯑꯃꯈꯛ ꯇꯥꯎꯊꯔꯛꯄꯗꯨ ꯅꯤꯡꯊꯧꯒꯤ ꯃꯆꯥꯅꯨꯄꯤꯅ ꯎꯔꯝꯃꯤ ꯃꯗꯨꯗꯒꯤ ꯅꯤꯡꯊꯧꯒꯤ ꯃꯆꯥꯅꯨꯄꯤ ꯃꯆꯥ ꯏꯕꯦꯝꯃꯅ ꯂꯩ ꯑꯗꯨꯕꯨ ꯈꯨꯟꯒꯠꯂꯒ ꯏꯁ ꯂꯩ ꯑꯁꯤꯗꯤ ꯑꯣꯟꯊꯣꯛꯅ ꯐꯖꯈ꯭ꯔꯦꯗ ꯑꯁꯤ ꯍꯥꯏꯔꯗꯨꯅ ꯂꯩ ꯑꯗꯨꯕꯨ ꯃꯅꯝ ꯅꯝꯂꯨꯕꯣꯏ ꯂꯩ ꯑꯗꯨ ꯃꯅꯝ ꯅꯝꯂꯨꯕꯗꯒꯤ ꯃꯖꯥ ꯏꯕꯦꯝꯃ ꯈꯪꯍꯧꯗꯅ ꯃꯅꯥꯇꯣꯟ ꯑꯗꯨ ꯆꯐꯨꯃꯨꯛ ꯆꯥꯎꯊꯣꯛꯈ꯭ꯔꯦ ꯃꯗꯨꯗꯒꯤ ꯃꯅꯥꯏ ꯃꯁꯦꯟ ꯃꯌꯥꯝꯗꯨꯁꯨ ꯂꯣꯏꯅ ꯄꯥꯈꯠꯅꯈ꯭ꯔꯦ ꯑꯃꯗꯤ ꯀꯣꯅꯨꯡ ꯇꯝꯅ ꯊꯨꯅꯃꯛ ꯍꯜꯂꯛꯂꯝꯃꯤ ꯃꯗꯨꯗꯒꯤ ꯃꯄꯥ ꯅꯤꯡꯊꯧꯅ ꯂꯩꯕꯥꯛ ꯑꯗꯨꯒꯤ ꯑꯃꯥꯏꯕ ꯑꯃꯥꯏꯕꯤ ꯑꯈꯪ ꯑꯍꯩ ꯀꯌꯥ ꯀꯧꯗꯨꯅ ꯃꯆꯥꯅꯨꯄꯤꯕꯨ ꯂꯥꯌꯦꯡꯍꯜꯂꯝꯃꯤ ꯑꯗꯨꯕꯨ ꯐꯕ ꯀꯧꯕꯗꯤ ꯂꯩꯈꯤꯗ꯭ꯔꯦ ꯃꯗꯨꯗꯒꯤ ꯃꯄꯥ ꯅꯤꯡꯊꯧꯅ ꯃꯥꯒꯤ ꯃꯅꯥꯏꯁꯤꯡꯗ ꯍꯥꯏꯔꯝꯃꯤ ꯏꯅꯥꯏꯁꯥ ꯂꯩꯕꯥꯛ ꯃꯤꯌꯥꯝ ꯈꯪꯍꯜꯂꯨ ꯂꯩꯕꯥꯛ ꯄꯨꯝꯖꯥꯎ ꯊꯤꯜꯂꯨ ꯑꯩꯒꯤ ꯏꯆꯥꯕꯨ ꯂꯥꯌꯦꯡꯕ ꯉꯝꯕ ꯃꯤꯗ ꯃꯄꯥ ꯑꯩꯍꯥꯛꯅ ꯇꯋꯠ ꯆꯥꯝꯃ ꯇꯃꯪ ꯆꯥꯝꯃ ꯇꯝꯗꯨꯅ ꯑꯋꯣꯡ ꯑꯋꯣꯟ ꯆꯥꯎꯅ ꯇꯝꯗꯨꯅ ꯂꯨꯍꯣꯡꯒꯅꯤ ꯊꯤꯜꯂꯕꯅꯤ ꯏꯅꯥꯏꯁꯥ ꯑꯁꯤ ꯍꯥꯏꯗꯨꯅ ꯅꯤꯡꯊꯧꯅ ꯌꯥꯊꯪ ꯇꯧꯊꯔꯝꯃꯤ ꯃꯗꯨꯗꯒꯤ ꯂꯩꯕꯥꯛ ꯄꯨꯝꯖꯥꯎ ꯊꯤꯟꯈꯤ ꯃꯖꯥ ꯏꯕꯦꯝꯃꯕꯨ ꯂꯥꯌꯦꯡꯕ ꯀꯌꯥ ꯑꯃ ꯂꯥꯛꯈꯤ ꯑꯗꯨꯕꯨ ꯐꯕ ꯀꯧꯕꯗꯤ ꯂꯩꯈꯤꯗ꯭ꯔꯦ ꯃꯤꯑꯣꯏꯕꯒꯤ ꯃꯄꯥ ꯆꯨꯝꯕ ꯂꯥꯏꯕꯛꯄꯨ ꯑꯣꯏꯕꯅꯔ ꯏꯁꯣꯔ ꯃꯥꯒꯤ ꯊꯧꯁꯤꯟꯅꯔ ꯅꯨꯡꯉꯥꯏꯖꯔꯣ ꯍꯥꯏꯗꯨꯅꯕꯨ ꯇꯝꯂꯤꯕꯔꯥ ꯄꯥꯎ ꯑꯗꯣ ꯑꯄꯪꯒꯤ ꯅꯥꯀꯣꯡ ꯌꯧꯔꯛꯂꯝꯃꯤ ꯑꯄꯪ ꯅꯣꯡꯃ ꯀꯣꯅꯨꯡꯗ ꯂꯥꯛꯂꯝꯃꯤ ꯑꯗꯨꯒ ꯂꯥꯌꯦꯡꯖꯕ ꯉꯝꯕ꯭ꯔꯥ ꯌꯦꯡꯂꯒꯦ ꯍꯥꯏꯗꯨꯅ ꯍꯥꯏꯔꯝꯃꯤ ꯃꯇꯝ ꯑꯗꯨꯗ ꯅꯤꯡꯊꯧꯒꯤ ꯃꯅꯥꯏ ꯑꯃꯈꯛꯅ ꯀꯔꯤ ꯀꯔꯤ ꯆꯪꯒꯅꯤ ꯑꯣꯖꯥ ꯍꯥꯏꯗꯨꯅ ꯍꯪꯂꯝꯃꯤ ꯑꯄꯪꯅ ꯌꯥꯝꯅ ꯄꯣꯡꯅ ꯌꯥꯝꯅ ꯍꯩꯕ ꯃꯥꯏꯕ ꯑꯃꯒꯨꯝꯅ ꯐꯣꯂꯥꯒꯤ ꯃꯄꯣꯠ ꯂꯥꯡꯉꯨ ꯑꯗꯨꯒ ꯐꯤꯖꯪ 8 ꯈꯜꯂꯨ ꯐꯤꯖꯪ ꯑꯗꯨꯒꯤ ꯃꯈꯥꯗ ꯃꯖꯥ ꯏꯕꯦꯝꯃꯕꯨ ꯂꯩꯍꯜꯂꯨ ꯑꯁꯨꯝꯅ ꯍꯥꯏꯔꯝꯃꯤ ꯃꯗꯨꯗꯒꯤ ꯑꯄꯪꯅ ꯍꯥꯏꯕꯒꯤ ꯃꯇꯨꯡ ꯏꯟꯅ ꯅꯤꯡꯊꯧꯒꯤ ꯃꯅꯥꯏꯁꯤꯡ ꯑꯗꯨꯅ ꯐꯤꯖꯪ ꯀꯟꯈ꯭ꯔꯤ ꯃꯆꯥ ꯏꯕꯦꯝꯃꯕꯨ ꯂꯩꯍꯟꯈ꯭ꯔꯤ ꯂꯩꯕꯥꯛ ꯃꯤꯌꯥꯝ ꯑꯃꯗꯤ ꯅꯤꯡꯊꯧꯁꯨ ꯊꯋꯥꯏ ꯋꯥꯅ ꯌꯦꯡꯂꯤ ꯃꯆꯥꯕꯨ ꯐꯒꯗ꯭ꯔꯥ ꯍꯥꯏꯗꯨꯅ ꯃꯗꯨꯗꯒꯤ ꯑꯄꯪꯅ ꯐꯣꯂꯥ ꯑꯗꯨ ꯐꯖꯅ ꯇꯣꯠꯂꯤ ꯑꯗꯨꯒ ꯆꯥꯕ ꯍꯧꯔꯛꯂꯝꯃꯤ ꯌꯦꯡꯂꯤꯕ ꯃꯌꯥꯝ ꯑꯗꯨ ꯄꯨꯡꯉꯛ ꯍꯦꯛꯉꯛꯏ ꯃꯨꯔꯨꯝ ꯃꯨꯔꯨꯝ ꯁꯣꯟꯅꯤ ꯃꯁꯤꯕꯨ ꯀꯔꯤ ꯃꯥꯏꯕꯅꯣꯅꯦ ꯀꯔꯤꯅꯣ ꯃꯥꯅ ꯇꯧꯔꯤꯕꯁꯤꯕꯣ ꯑꯩꯈꯣꯏꯗꯤ ꯃꯥꯒꯨꯝꯕꯁꯤꯗꯤ ꯑꯃꯨꯛꯇꯕꯨ ꯎꯈꯤꯗ꯭ꯔꯤ ꯑꯁꯤ ꯍꯥꯏꯅꯗꯨꯅ ꯃꯥꯅ ꯊꯣꯛꯄ ꯄꯉꯥꯡꯗ ꯉꯥꯡꯅꯩ ꯑꯄꯪꯅ ꯃꯤꯅ ꯉꯥꯡꯕꯒ ꯁꯨꯡꯇꯥ ꯇꯥꯕꯤꯄꯣꯠ ꯅꯠꯇꯦ ꯃꯥꯒꯤ ꯆꯥꯐꯝ ꯊꯣꯛꯄ ꯑꯗꯨꯃꯛ ꯆꯥꯏ ꯐꯣꯂꯥ ꯆꯥꯕ ꯂꯣꯏꯔꯒ ꯑꯄꯪꯅ ꯃꯥꯒꯤ ꯐꯨꯔꯤꯠ ꯈꯥꯎꯗꯒꯤ ꯑꯄꯤꯛꯄ ꯂꯩ ꯑꯃꯈꯛ puthoraglaga majai bemada manam tarelak namu haiduna pirami angakpagi matawni ahumlak suba nambada majai bemagi natonado hanagum pisuk piksalamki tiliba miyam amadi ningthawsu pungak ngaklami machagi anaba pharabada mapa ningthaw yamna harawrami haina khibagi matungina apangda machanupi thajaki apang amadi machai bemasu nungaina panki